ꯑꯐꯥꯎꯕ ꯃꯤ ꯑꯃꯈꯛꯅ ꯌꯥꯝꯅ ꯐꯖꯕ ꯋꯥꯐꯝ ꯑꯃꯈꯛ ꯍꯥꯏꯕꯤꯔꯝꯕ ꯂꯩ꯫ ꯑꯩꯈꯣꯏꯒꯤ ꯄꯨꯟꯁꯤꯁꯦ ꯑꯇꯦꯟꯕ ꯄꯨꯟꯁꯤꯗꯤ ꯅꯠꯇꯦ, ꯑꯩꯈꯣꯏꯅ ꯊꯦꯡꯊꯅ ꯍꯤꯡꯕ ꯍꯧꯕꯒꯤ ꯋꯥꯅꯤ꯫ ꯑꯩꯈꯣꯏꯒꯤ ꯄꯨꯟꯁꯤꯁꯦ ꯀꯔꯤꯅꯣ, ꯀꯔꯝꯅ ꯍꯤꯡꯒꯅꯤ ꯍꯥꯏꯗꯅ ꯈꯪꯂꯛꯂꯕ ꯃꯇꯝ ꯑꯗꯨꯗꯗꯤ ꯑꯩꯈꯣꯏ ꯑꯃꯨꯛ ꯍꯟꯕꯒꯤ ꯃꯇꯝ ꯑꯣꯏꯔꯛꯏ ꯍꯥꯏꯗꯅ ꯍꯥꯏꯕꯤꯔꯝꯃꯤ꯫ ꯑꯍꯥꯟꯕꯃꯛꯇꯗ ꯃꯌꯥꯝꯕꯨ ꯇꯔꯥꯝꯅ ꯑꯣꯛꯆꯔꯤ꯫ ꯉꯁꯤꯁꯨ ꯌꯥꯝꯅ ꯐꯖꯕ ꯑꯇꯦꯟꯕ ꯋꯥꯔꯤ ꯃꯆꯥ ꯑꯃꯇꯪ ꯄꯨꯗꯨꯅ ꯂꯥꯛꯆꯔꯤ꯫ ꯋꯥꯔꯤꯁꯤ ꯀꯝꯄꯅꯤ ꯑꯃꯈꯛꯀꯤ ꯋꯥꯔꯤꯅꯤ꯫ ꯀꯝꯄꯅꯤꯒꯤ ꯕꯣꯁ ꯍꯥꯏꯕꯁꯦ ꯀꯝꯄꯅꯤ ꯑꯗꯨꯒꯤ ꯏꯝꯄ꯭ꯂꯣꯌꯤꯁ ꯍꯥꯏꯕꯗꯤ ꯊꯕꯛ ꯇꯧꯔꯤꯕ ꯃꯌꯥꯝ ꯑꯗꯨꯅ ꯀꯌꯥ ꯄꯦꯟꯗꯕ, ꯅꯨꯡꯉꯥꯏꯇꯕ, ꯄꯥꯝꯅꯗꯕ ꯑꯗꯨꯒꯨꯝꯕ ꯑꯣꯏꯒꯜꯂꯤ꯫ ꯑꯗꯨꯃꯛꯅꯤ ꯍꯥꯏꯔꯤꯕ ꯀꯝꯄꯅꯤ ꯑꯁꯤꯗ ꯊꯣꯛꯂꯤꯕ ꯑꯁꯤꯁꯨ꯫ ꯀꯝꯄꯅꯤ ꯑꯁꯤꯒꯤ ꯏꯝꯄ꯭ꯂꯣꯌꯤꯁꯤꯡꯅ ꯃꯈꯣꯏꯒꯤ ꯕꯣꯁ ꯑꯣꯏꯔꯤꯕ ꯄ꯭ꯔꯁꯤꯗꯦꯟꯠ ꯑꯁꯦ ꯄꯥꯝꯕ ꯑꯣꯏꯔꯝꯗꯦ, ꯁꯤꯟꯗꯣꯛꯄ ꯄꯥꯝꯂꯝꯃꯤ꯫ ꯃꯁꯤꯅ ꯃꯔꯝ ꯑꯣꯏꯔꯒ ꯊꯕꯛ ꯇꯧꯔꯤꯕ ꯁꯤꯟꯃꯤꯁꯤꯡꯅ ꯃꯈꯣꯏꯒꯤ ꯄ꯭ꯔꯁꯤꯗꯦꯟꯠ ꯑꯁꯦ ꯄꯥꯝꯗꯕꯒꯤ, ꯅꯨꯡꯉꯥꯏꯇꯕꯒꯤ, ꯁꯤꯟꯗꯣꯛꯅꯤꯡꯕꯒꯤ ꯑꯁꯨꯝ ꯃꯌꯥꯝ ꯑꯗꯣ ꯉꯥꯡꯅꯕ ꯁꯣꯟꯅꯕ ꯍꯧꯔꯝꯃꯤ꯫ ꯑꯗꯨꯕꯨ ꯃꯁꯤꯒꯤ ꯄꯥꯎ ꯑꯁꯦ ꯄ꯭ꯔꯁꯤꯗꯦꯟꯠ ꯑꯗꯨꯒꯤ ꯑꯈꯟꯅꯕ, ꯃꯥꯒ ꯌꯥꯅꯕ ꯃꯤꯑꯣꯏꯁꯤꯡꯅ ꯄ꯭ꯔꯁꯤꯗꯦꯟꯠ ꯑꯗꯨꯗ ꯇꯝꯕꯗꯒꯤ ꯋꯥꯐꯝ ꯑꯗꯨ ꯇꯥꯔꯦ꯫ ꯃꯌꯥꯝꯅ ꯃꯍꯥꯛꯁꯦ ꯄꯥꯝꯗꯦ, ꯃꯍꯥꯛꯀꯤ ꯐꯝ ꯑꯁꯦ ꯂꯧꯊꯣꯛꯅꯤꯡꯂꯦ ꯍꯥꯏꯕꯁꯦ ꯈꯪꯕ ꯍꯧꯔꯦ꯫ ꯄ꯭ꯔꯁꯤꯗꯦꯟꯠ ꯑꯗꯨꯅ ꯈꯜꯂꯤ, "ꯑꯩꯁꯦ ꯄ꯭ꯔꯁꯤꯗꯦꯟꯠ ꯑꯣꯏꯅ ꯂꯩꯕꯁꯦ ꯃꯈꯣꯏ ꯃꯌꯥꯝꯅ ꯄꯥꯝꯅꯗ꯭ꯔꯦ꯫ ꯑꯩꯅ ꯃꯁꯤꯗ ꯂꯩꯗꯨꯅ ꯃꯌꯥꯝ ꯅꯨꯡꯉꯥꯏꯔꯔꯣꯏ꯫ ꯀꯥꯟꯅꯗ꯭ꯔꯦ, ꯑꯩ ꯐꯝ ꯑꯁꯦ ꯏꯁꯥꯅ ꯌꯥꯅ ꯊꯥꯗꯣꯛꯄꯅ ꯐꯔꯅꯤ" ꯍꯥꯏꯗꯅ ꯈꯜꯂꯤ꯫ ꯑꯗꯨꯗꯒꯤꯗꯤ ꯄ꯭ꯔꯁꯤꯗꯦꯟꯠ ꯑꯗꯨꯅ ꯃꯍꯥꯛꯀꯤ ꯐꯝ ꯊꯥꯗꯣꯛꯇ꯭ꯔꯤꯉꯩꯗ ꯑꯇꯣꯞꯄ ꯄ꯭ꯔꯁꯤꯗꯦꯟꯠ ꯑꯃ ꯃꯍꯥꯛꯀꯤ ꯃꯍꯨꯠ ꯁꯤꯜꯍꯧꯅꯕꯅꯤ ꯍꯥꯏꯗꯨꯅ ꯃꯍꯥꯛ ꯃꯊꯣꯟꯇ ꯑꯇꯣꯞꯄ ꯀꯝꯄꯅꯤꯁꯤꯡꯗ ꯃꯔꯦꯡ ꯃꯃꯥꯟꯅꯕ ꯄ꯭ꯔꯁꯤꯗꯦꯟꯠ ꯑꯣꯏꯕ ꯌꯥꯕ ꯃꯤ ꯑꯃ ꯇꯨꯃꯤꯟꯅ ꯊꯤꯔꯦ꯫ ꯑꯁꯨꯝꯅ ꯊꯤꯕꯗꯒꯤ ꯅꯨꯃꯤꯠ ꯈꯔꯅꯤꯒꯤ ꯃꯇꯨꯡ ꯄ꯭ꯔꯁꯤꯗꯦꯟꯠ ꯑꯣꯏꯕ ꯌꯥꯕ ꯑꯅꯧꯕ ꯃꯤ ꯑꯃ ꯐꯪꯂꯦ꯫ ꯑꯅꯧꯕ ꯄ꯭ꯔꯁꯤꯗꯦꯟꯠ ꯑꯗꯣ ꯀꯧꯔꯦ꯫ ꯃꯍꯥꯛꯅ ꯂꯥꯛꯄ ꯅꯨꯃꯤꯠꯇ ꯀꯝꯄꯅꯤ ꯑꯗꯨꯒꯤ ꯊꯕꯛ ꯇꯧꯔꯤꯕ ꯁꯤꯟꯃꯤ ꯂꯣꯏꯅ ꯀꯧꯁꯤꯜꯂꯒ ꯑꯁꯨꯝꯅ ꯍꯥꯏꯔꯦ, "ꯑꯩꯁꯦ ꯅꯈꯣꯏ ꯃꯌꯥꯝꯒꯤ ꯄ꯭ꯔꯁꯤꯗꯦꯟꯠ ꯑꯣꯏꯕꯗ ꯃꯇꯤꯛ ꯆꯥꯗ꯭ꯔꯦ ꯍꯥꯏꯕ ꯑꯩ ꯈꯪꯖꯩ꯫ ꯃꯌꯥꯝꯅ ꯑꯩꯁꯦ ꯁꯤꯟꯗꯣꯛꯅꯤꯡꯏ ꯍꯥꯏꯕꯁꯨ ꯑꯩ ꯈꯪꯏ꯫ ꯑꯗꯨꯅ ꯑꯩ ꯏꯁꯥꯅ ꯌꯥꯅ ꯐꯝ ꯑꯁꯤ ꯊꯥꯗꯣꯛꯆꯔꯦ꯫ ꯑꯗꯨꯅ ꯑꯩꯒꯤ ꯃꯍꯨꯠꯇ ꯂꯩꯍꯧꯅꯕꯅꯤ ꯍꯥꯏꯗꯨꯅ ꯑꯩꯅ ꯑꯅꯧꯕ ꯄ꯭ꯔꯁꯤꯗꯦꯟꯠ ꯑꯃ ꯊꯤꯗꯨꯅ ꯃꯐꯝꯁꯤꯗ ꯂꯩꯔꯦ" ꯍꯥꯏꯗꯨꯅ ꯃꯌꯥꯝ ꯑꯗꯨꯗ ꯑꯅꯧꯕ ꯑꯗꯣ ꯃꯁꯛ ꯇꯥꯛꯏ꯫ ꯑꯁꯨꯝꯅ ꯃꯌꯥꯝꯗꯣ ꯅꯨꯡꯉꯥꯏꯕ ꯐꯥꯎꯏ꯫ ꯑꯅꯧꯕ ꯄ꯭ꯔꯁꯤꯗꯦꯟꯠ ꯑꯗꯨꯗ ꯍꯥꯟꯅꯒꯤ ꯑꯔꯤꯕ ꯄ꯭ꯔꯁꯤꯗꯦꯟꯠ ꯑꯗꯨꯅ ꯃꯍꯥꯛꯅ ꯇꯧꯔꯝꯕ ꯊꯕꯛ, ꯃꯍꯥꯛꯀꯤ ꯀꯦꯕꯤꯟ ꯂꯣꯏꯅ ꯈꯨꯠꯁꯤꯟꯅꯔꯦ꯫ ꯑꯁꯨꯝꯅ ꯂꯣꯏꯅ ꯈꯨꯠꯁꯤꯟꯅꯔꯕ ꯃꯇꯨꯡ, ꯍꯥꯟꯅꯒꯤ ꯄ꯭ꯔꯁꯤꯗꯦꯟꯠ ꯑꯗꯨꯅ ꯀꯦꯕꯤꯟ ꯑꯗꯨꯗꯒꯤ ꯊꯣꯛꯇ꯭ꯔꯤꯉꯩꯗ ꯐꯥꯏꯜ ꯑꯅꯤꯈꯛ ꯔꯦꯗꯤ ꯇꯧꯔꯒ ꯑꯅꯧꯕ ꯑꯗꯨꯗ ꯆꯦꯛꯁꯤꯟꯅ ꯊꯝꯃꯨ ꯍꯥꯏꯗꯨꯅ ꯈꯨꯠꯁꯤꯟꯅꯔꯝꯃꯤ꯫ ꯑꯅꯧꯕ ꯄ꯭ꯔꯁꯤꯗꯦꯟꯠ ꯑꯗꯨꯅ ꯉꯛꯆꯥꯟꯅꯗꯨꯅ ꯀꯔꯤꯅꯣ ꯍꯥꯏꯗꯨꯅ ꯍꯪꯕ ꯃꯇꯝꯗꯗꯤ, "ꯃꯇꯝꯅ ꯄꯨꯔꯛꯀꯅꯤ, ꯅꯍꯥꯛꯅ ꯑꯋꯥꯕ ꯇꯥꯔꯕ ꯃꯇꯝꯗ ꯐꯥꯏꯜ ꯅꯝꯕꯔ 1, ꯅꯝꯕꯔ 2 ꯃꯊꯪ ꯃꯊꯪ ꯍꯥꯡꯗꯨꯅ ꯌꯦꯡꯉꯨ, ꯁꯣꯂꯨꯁꯟ ꯐꯪꯒꯅꯤ" ꯍꯥꯏꯔꯝꯂꯒ ꯑꯔꯤꯕ ꯄ꯭ꯔꯁꯤꯗꯦꯟꯠ ꯑꯗꯣ ꯆꯠꯈ꯭ꯔꯦ꯫ ꯑꯗꯨꯗꯒꯤꯗꯤ ꯐꯥꯏꯜ ꯑꯅꯤ ꯑꯗꯨ ꯑꯜꯃꯤꯔꯥ ꯑꯃꯗ ꯌꯥꯝꯅ ꯆꯦꯛꯁꯤꯟꯅ ꯊꯝꯂꯦ꯫ ꯑꯁꯨꯝꯅ ꯊꯥ ꯈꯔ ꯍꯧꯈ꯭ꯔꯦ꯫ ꯀꯝꯄꯅꯤ ꯑꯗꯨꯒꯤ ꯏꯝꯄ꯭ꯂꯣꯌꯤꯁꯤꯡꯁꯨ ꯅꯨꯡꯉꯥꯏꯔꯦ, ꯄꯦꯟꯖꯔꯦ, ꯀꯝꯄ꯭ꯂꯦꯟ ꯑꯃꯠꯇ ꯂꯥꯛꯇ꯭ꯔꯦ꯫ ꯑꯁꯨꯝꯅ ꯃꯇꯝ ꯈꯔ ꯑꯃꯨꯛ ꯂꯩꯔꯒꯗꯤ ꯍꯥꯟꯅꯒꯤ ꯄ꯭ꯔꯁꯤꯗꯦꯟꯠ ꯑꯗꯨꯗ ꯉꯥꯡꯅ ꯁꯣꯟꯅꯕ ꯑꯗꯨꯃꯥꯏꯅ ꯉꯥꯡꯅꯕ ꯑꯃꯨꯛ ꯍꯧꯔꯛꯂꯝꯃꯤ꯫ "ꯄ꯭ꯔꯁꯤꯗꯦꯟꯠ ꯑꯅꯧꯕ ꯁꯤꯟꯕꯅ ꯐꯩ, ꯃꯁꯤꯒꯤ ꯄ꯭ꯔꯁꯤꯗꯦꯟꯠ ꯑꯁꯤꯁꯨ ꯌꯥꯝꯅ ꯍꯩꯅꯗ꯭ꯔꯦ" ꯍꯥꯏꯗꯅ ꯁꯣꯟꯅꯩ꯫ ꯃꯁꯤ ꯄꯨꯝꯅꯃꯛꯁꯦ ꯑꯃꯨꯛꯀꯁꯨ ꯑꯅꯧꯕ ꯄ꯭ꯔꯁꯤꯗꯦꯟꯠ ꯑꯁꯤꯅ ꯇꯥꯔꯦ꯫ ꯄ꯭ꯔꯁꯤꯗꯦꯟꯠ ꯑꯗꯨꯅ ꯍꯥꯟꯅꯒꯤ ꯄ꯭ꯔꯁꯤꯗꯦꯟꯠꯅ ꯄꯤꯔꯝꯕ ꯐꯥꯏꯜꯁꯤꯡꯗꯣ ꯅꯤꯡꯁꯤꯡꯂꯛꯏ꯫ ꯃꯍꯥꯛꯅ ꯑꯜꯃꯤꯔꯥ ꯑꯗꯨ ꯍꯥꯡꯗꯨꯅ ꯑꯍꯥꯟꯕ ꯐꯥꯏꯜ ꯅꯝꯕꯔ 1 ꯑꯗꯣ ꯍꯥꯡꯗꯨꯅ ꯌꯦꯡꯉꯤ꯫ ꯃꯗꯨꯗ ꯑꯁꯨꯝꯅ ꯏꯔꯝꯈꯤ, "ꯅꯉꯣꯟꯗ ꯃꯌꯥꯝꯒꯤ ꯀꯝꯄ꯭ꯂꯦꯟ ꯑꯦꯅꯤ ꯂꯥꯛꯄ ꯃꯇꯝꯗ ꯑꯁꯨꯝꯅ ꯍꯥꯏꯌꯨ, ꯄꯨꯝꯅꯃꯛꯁꯦ ꯍꯥꯟꯅꯒꯤ ꯄ꯭ꯔꯁꯤꯗꯦꯟꯠ ꯑꯗꯨꯅ ꯇꯧꯔꯝꯕꯅꯤ, ꯃꯍꯥꯛꯅ ꯁꯣꯏꯕꯗꯒꯤꯅꯤ ꯍꯥꯏꯗꯅ ꯑꯔꯥꯟꯕ ꯄꯨꯝꯕ ꯑꯩꯉꯣꯟꯗ ꯊꯩꯖꯤꯜꯂꯨ" ꯍꯥꯏꯗꯅ ꯏꯔꯝꯈꯤ꯫ ꯃꯗꯨꯗꯒꯤꯗꯤ ꯑꯅꯧꯕ ꯄ꯭ꯔꯁꯤꯗꯦꯟꯠ ꯑꯗꯨꯅ ꯃꯥꯒꯤ ꯏꯝꯄ꯭ꯂꯣꯌꯤꯁꯤꯡꯗ ꯏꯔꯝꯂꯤꯕ ꯑꯗꯨꯃꯛ ꯃꯔꯥꯜ ꯁꯤꯖꯤꯜꯂꯦ, "ꯑꯩꯒꯤ ꯑꯁꯣꯏꯕ ꯅꯠꯇꯦ, ꯍꯥꯟꯅꯒꯤꯗꯨꯅ ꯇꯧꯔꯝꯕꯅꯤ" ꯍꯥꯏꯗꯅ ꯃꯔꯥꯜ ꯁꯤꯖꯤꯜꯂꯦ꯫ ꯃꯗꯨꯗꯒꯤꯗꯤ ꯏꯝꯄ꯭ꯂꯣꯌꯤꯁꯤꯡ ꯑꯗꯣ, "ꯍꯣꯏꯅꯦ, ꯃꯍꯥꯛꯅ ꯁꯣꯏꯔꯝꯕꯗꯒꯤꯅꯤ ꯉꯁꯤ ꯊꯣꯛꯂꯤꯕꯁꯦ" ꯍꯥꯏꯗꯅ ꯃꯥꯒꯤ ꯃꯥꯒꯤ ꯇꯨꯃꯤꯟꯅ ꯂꯩꯅꯈ꯭ꯔꯦ꯫ ꯃꯇꯝ ꯈꯔ ꯑꯃꯨꯛ ꯁꯥꯟꯇꯤ ꯂꯩꯔꯦ꯫ ꯑꯁꯨꯝꯅ ꯑꯃꯨꯛꯀꯁꯨ ꯀꯝꯄꯅꯤ ꯑꯗꯨꯒꯤ ꯏꯝꯄ꯭ꯂꯣꯌꯤꯁꯤꯡ ꯑꯗꯨꯅ ꯄ꯭ꯔꯁꯤꯗꯦꯟꯠ ꯑꯗꯨꯒꯤ ꯃꯥꯌꯣꯛꯇ ꯄꯦꯟꯗꯕ ꯀꯝꯄ꯭ꯂꯦꯟ ꯀꯌꯥ ꯇꯧꯕ ꯑꯃꯨꯛ ꯍꯧꯔꯛꯂꯦ꯫ ꯃꯇꯝ ꯑꯗꯨꯗꯗꯤ ꯑꯅꯧꯕ ꯄ꯭ꯔꯁꯤꯗꯦꯟꯠ ꯑꯗꯨꯅ ꯈꯜꯂꯤ, ꯍꯟꯗꯛꯁꯨ ꯁꯣꯏꯗꯅ ꯑꯅꯤꯁꯨꯕ ꯐꯥꯏꯜ ꯑꯗꯨꯗ ꯁꯣꯂꯨꯁꯟ ꯄꯤꯔꯝꯒꯅꯤ ꯈꯟꯗꯨꯅ ꯑꯅꯤꯁꯨꯕ ꯐꯥꯏꯜ ꯑꯗꯣ ꯍꯥꯡꯗꯨꯅ ꯑꯃꯨꯛ ꯌꯦꯡꯉꯤ꯫ ꯃꯇꯝ ꯑꯗꯨꯗ ꯑꯁꯨꯝꯅ ꯐꯥꯏꯜ ꯑꯗꯨꯗ ꯏꯔꯝꯈꯤ, "ꯍꯧꯖꯤꯛꯇꯤ ꯅꯍꯥꯛꯀꯤ ꯃꯇꯝ ꯂꯣꯏꯔꯦ꯫ ꯑꯅꯧꯕ ꯄ꯭ꯔꯁꯤꯗꯦꯟꯠ ꯑꯃ ꯊꯤꯔꯒ ꯑꯅꯧꯕ ꯐꯥꯏꯜ ꯑꯅꯤ ꯊꯧꯔꯥꯡ ꯇꯧꯔꯣ" ꯍꯥꯏꯗꯨꯅ ꯏꯔꯝꯈꯤ꯫ ꯑꯁꯨꯝꯅ ꯀꯝꯄꯅꯤ ꯑꯗꯣ ꯃꯊꯪ ꯃꯊꯪ ꯄ꯭ꯔꯁꯤꯗꯦꯟꯠ ꯀꯌꯥ ꯁꯤꯟꯈꯤ꯫ ꯏꯝꯄ꯭ꯂꯣꯌꯤꯁꯤꯡꯒꯤ ꯀꯝꯄ꯭ꯂꯦꯟꯁꯨ ꯂꯣꯏꯕ ꯅꯥꯏꯈꯤꯗꯦ꯫ ꯋꯥꯔꯤ ꯑꯁꯤ ꯌꯥꯝꯅ ꯇꯦꯟꯕ ꯋꯥꯔꯤꯅꯤ, ꯑꯗꯨꯕꯨ ꯃꯁꯤꯅ ꯄꯤꯔꯤꯕ ꯂꯦꯁꯟ ꯄꯔꯥꯗꯤ ꯌꯥꯝꯅ ꯆꯥꯎꯏ꯫ ꯑꯩꯈꯣꯏꯒꯤ ꯄꯨꯟꯁꯤ ꯑꯁꯦ ꯃꯇꯝ ꯆꯨꯞꯄꯗ ꯑꯁꯣꯏꯕ, ꯑꯋꯥꯕ, ꯄ꯭ꯔꯣꯕ꯭ꯂꯦꯝꯁ ꯑꯁꯤꯒꯨꯝꯕ ꯀꯌꯥ ꯑꯁꯤꯗꯒꯤ ꯀꯤꯗꯨꯅ ꯑꯗꯨꯝ ꯆꯦꯜꯂꯤ꯫ ꯑꯩꯈꯣꯏꯒꯤ ꯑꯁꯣꯏꯕꯁꯦ ꯁꯦꯝꯗꯣꯛꯇꯅ ꯑꯇꯣꯞꯄꯗ ꯇꯥꯏꯁꯤꯟꯗꯨꯅ ꯑꯗꯨꯝ ꯂꯩ꯫ ꯑꯗꯨꯗꯒꯤꯗꯤ ꯑꯩꯈꯣꯏꯒꯤ ꯄꯨꯟꯁꯤꯁꯨ ꯍꯟꯕꯒꯤ ꯃꯇꯝ ꯑꯣꯏꯔꯛꯏ꯫ ꯑꯩꯈꯣꯏꯒꯤ ꯄꯨꯟꯁꯤꯗ ꯑꯩꯈꯣꯏꯒꯤ ꯑꯁꯣꯏꯕꯁꯤꯡ ꯆꯨꯝꯊꯣꯛꯅꯕ ꯈꯨꯗꯣꯡꯆꯥꯕꯁꯦ ꯑꯃꯨꯛꯇꯪ ꯐꯪꯉꯤ꯫ ꯑꯗꯨꯕꯨ ꯀꯔꯤꯒꯨꯝꯕ ꯃꯁꯤꯒꯤ ꯈꯨꯗꯣꯡꯆꯥꯕꯁꯦ ꯅꯥꯟꯊꯣꯛꯈ꯭ꯔꯕ, ꯑꯩꯈꯣꯏ ꯀꯔꯤꯒꯨꯝꯕ ꯑꯃꯠꯇ ꯇꯧꯕ ꯉꯝꯂꯔꯣꯏ꯫ ꯑꯗꯨꯅ ꯑꯁꯣꯏꯕꯁꯤꯡ ꯑꯁꯦ ꯑꯁꯤꯗꯒꯤ ꯇꯝꯕ ꯌꯥꯕ ꯇꯝꯂꯒ ꯑꯃꯨꯛ ꯍꯟꯅ ꯁꯣꯏꯗꯅꯕ ꯍꯣꯠꯅꯒꯗꯕꯅꯤ ꯍꯥꯏꯕꯁꯤꯅꯤ꯫ ꯑꯗꯨꯅ ꯅꯨꯡꯉꯥꯏꯅ ꯂꯩꯕꯤꯌꯨ, ꯅꯣꯛꯄꯤꯌꯨ, ꯍꯧꯖꯤꯛ ꯍꯥꯏꯔꯤꯕ ꯃꯤꯀꯨꯞ ꯑꯁꯤꯗ ꯍꯤꯡꯕꯤꯌꯨ, ꯇꯨꯡꯒꯤꯅ ꯇꯨꯡꯒꯤꯅꯤ, ꯑꯗꯨꯒ ꯌꯥꯝꯅ ꯌꯨꯅꯤꯛ ꯑꯣꯏꯕ ꯃꯤ ꯑꯃ ꯑꯣꯏꯅꯕ ꯍꯣꯠꯅꯃꯤꯟꯅꯁꯤ ꯍꯥꯏꯕꯁꯤꯅꯤ꯫ ꯃꯇꯥꯡ ꯑꯁꯤꯗ ꯂꯣꯏꯖꯔꯦ꯫ ꯃꯊꯪꯒꯤ ꯋꯥꯔꯤ ꯑꯃꯨꯛ ꯉꯥꯏꯃꯤꯟꯅꯁꯤ꯫